ꯐꯗꯤꯒꯣꯝ ꯁꯣꯏꯅ ꯂꯩꯔꯦ ꯑꯗꯩ ꯍꯥꯏ ꯃꯌꯥꯝ ꯄꯨꯝꯅꯃꯛꯄꯨ ꯀꯁꯥꯔ ꯀꯃꯒ ꯆꯅꯨꯒꯤ ꯆꯦꯅꯦꯜꯗ ꯇꯔꯥꯝꯅ ꯑꯣꯛꯆꯔꯤ ꯃꯌꯥꯝ ꯑꯩ ꯉꯁꯤꯁꯨ ꯑꯅꯧꯕ ꯚꯤꯗꯤꯑꯣ ꯑꯃ ꯄꯨꯔꯅ ꯂꯥꯛꯑꯦ ꯉꯁꯤꯒꯤ ꯚꯤꯗꯤꯑꯣꯁꯤꯗꯤ ꯑꯩ ꯈꯦꯆꯤ ꯑꯣꯏꯅ ꯍꯧꯔꯒꯦ ꯑꯗꯣ ꯈꯦꯆꯤ ꯍꯧꯒꯗꯕ ꯃꯆꯜꯁꯤꯡꯁꯦ ꯑꯩ ꯌꯦꯡꯍꯜꯂꯛꯀꯦ ꯑꯁꯤꯗ ꯂꯩꯔꯦ ꯀꯔꯤ ꯄꯇꯥ ꯑꯗꯩ ꯁꯤꯗ ꯂꯩꯔꯦ ꯁꯤꯡ ꯁꯨꯔꯦ ꯔꯦꯗꯤ ꯑꯣꯏꯅ ꯂꯣꯏꯅ ꯂꯩꯔꯦ ꯑꯗꯨꯒ ꯁꯤꯒ ꯀꯩ ꯍꯥꯏ ꯃꯃꯤꯡꯗ ꯐꯛꯄꯥꯏ ꯑꯗꯩ ꯁꯤꯒ ꯍꯔꯤꯕꯣꯞ ꯂꯩꯔꯦ ꯑꯗꯩ ꯁꯤꯒ ꯅꯥꯀꯨꯞꯄꯤ ꯁꯣꯏꯅ ꯂꯩꯔꯦ ꯑꯗꯩ ꯁꯤꯒ ꯑꯋꯥ ꯐꯗꯤꯒꯣꯝ ꯁꯣꯏꯅ ꯂꯩꯔꯦ ꯑꯗꯒꯤ ꯁꯤꯗ ꯃꯣꯔꯣꯛ ꯑꯇꯦꯛꯄ ꯈꯔ ꯂꯧꯔꯦ ꯑꯗꯨꯗꯒꯤ ꯁꯤꯗꯅ ꯆꯠꯅꯤꯒꯤꯅ ꯁꯤꯒ ꯇꯤꯜꯍꯧ ꯁꯣꯏꯅ ꯂꯩꯔꯦ ꯁꯤꯒ ꯑꯋꯥ ꯐꯗꯤꯒꯣꯝ ꯈꯔ ꯁꯣꯏꯔꯦ ꯑꯗꯩ ꯁꯤꯗꯅ ꯄꯨꯗꯤꯅꯥ ꯂꯩꯔꯦ ꯆꯅꯝ ꯂꯩꯔꯦ ꯑꯗꯩ ꯁꯤꯡꯁꯨ ꯈꯔ ꯁꯨꯔꯦ ꯑꯗꯒꯤꯗꯤ ꯇꯣꯃꯦꯇꯣ ꯑꯁꯪꯕ ꯑꯗꯣ ꯑꯗꯩꯗꯤ ꯃꯨꯁꯣꯔꯤꯁꯨ ꯁꯤꯒ ꯂꯩꯔꯦ ꯂꯣꯏ ꯆꯥꯝꯅ ꯂꯣꯏꯔꯦ ꯑꯗꯣ ꯑꯩ ꯍꯧꯖꯤꯛ ꯍꯧꯔꯒꯦ ꯃꯊꯪ ꯎꯠꯆꯔꯛꯀꯦ ꯁꯤꯗ ꯂꯩꯔꯦ ꯑꯩꯒꯤ ꯆꯠꯅꯤꯗꯣ ꯍꯧꯖꯤꯛ ꯂꯣꯏꯔꯦ ꯃꯌꯥꯝ ꯑꯩ ꯍꯧꯖꯤꯛ ꯈꯦꯆꯤ ꯊꯣꯡꯕꯁꯨ ꯂꯣꯏꯔꯦ ꯑꯗꯣ ꯆꯥꯗꯤ ꯆꯥꯗ꯭ꯔꯦ ꯍꯣꯔꯦꯟ ꯍꯜꯂꯛꯑ ꯆꯥꯅꯤ ꯍꯧꯖꯤꯛ ꯃꯦꯂꯥ ꯀꯣꯏꯕ ꯆꯠꯀꯦ ꯍꯥꯏꯅ ꯇꯧꯔꯤ ꯑꯗꯣ ꯀꯣꯏꯕ ꯆꯠꯂꯨꯈꯤꯒꯦ ꯑꯗꯣ ꯆꯠꯄꯗ ꯁꯨꯝ ꯎꯠꯆꯔꯛꯀꯦ ꯃꯌꯥꯝ ꯑꯩ ꯍꯧꯖꯤꯛ ꯊꯦꯡꯉꯦ ꯆꯠꯂꯒꯦ
Coi cái là mà không dầu đi. Sẽ lò nào có cho tôi bạn. Ay, tegi mije jengi ba tu. Macam no.